ꯑꯩꯈꯣꯏꯒꯤ NRCꯒꯤ ꯃꯇꯥꯡꯗ ꯌꯥꯝꯅ ꯀꯨꯞꯅ ꯅꯩꯅꯩ꯫ ꯇꯣꯉꯥꯟ ꯇꯣꯉꯥꯟꯕ ꯂꯝꯗꯝꯁꯤꯒꯤ ꯂꯥꯏꯔꯤꯛ ꯂꯥꯏꯁꯨ ꯍꯩꯔꯕ ꯁ꯭ꯇꯦꯇꯤꯁꯇꯤꯁꯤꯌꯟꯁ, ꯑꯗꯨ ꯗꯦꯃꯣꯒ꯭ꯔꯥꯐꯔ, ꯋꯦꯜ ꯅꯣꯟ ꯀꯩꯅꯣ ꯃꯌꯥꯝ ꯑꯃ, ꯖꯔꯅꯦꯂꯤꯁ ꯃꯌꯥꯝ ꯌꯥꯎꯔꯒ ꯅꯩꯅꯕꯗ ꯑꯔꯣꯏꯕꯗ ꯑꯩꯈꯣꯏꯅ ꯂꯧꯔꯤꯕ ꯋꯥꯔꯦꯞꯁꯤ ꯀꯔꯤ ꯍꯥꯏꯅ ꯂꯧꯒꯦ ꯍꯥꯏꯕ ꯃꯇꯝꯗ, ꯍꯥꯏꯔꯤꯕ ꯃꯈꯣꯏꯅ ꯁꯤꯜꯂꯤꯕ ꯄꯣꯄꯨꯂꯦꯁꯟ ꯀꯃꯤꯁꯟꯒꯤ ꯃꯈꯣꯏꯗ ꯄꯤꯔꯛꯄ ꯗꯥꯏꯇꯁꯤ ꯉꯁꯤ ꯐꯝꯃꯤꯕ, ꯅꯨꯃꯤꯠ ꯅꯤꯅꯤ ꯐꯝꯃꯤꯕ ꯃꯤꯐꯝꯁꯤꯒꯤ ꯂꯧꯅꯔꯤꯕ, ꯌꯥꯅꯔꯤꯕ ꯋꯥꯔꯦꯞꯁꯤꯡ ꯑꯗꯣ ꯑꯗꯨ ꯁꯔꯀꯥꯔꯗ ꯊꯥꯒꯠꯄꯅꯤ ꯃꯈꯣꯏꯁꯦ꯫ ꯑꯗꯨꯅ ꯄꯨꯟꯅ ꯌꯥꯝꯅ ꯀꯨꯞꯅ ꯅꯩꯅꯔꯕ ꯃꯇꯨꯡꯗ ꯃꯈꯣꯏꯅ ꯌꯥꯅꯈꯤꯕ, ꯑꯩꯈꯣꯏꯒꯤ ꯃꯥꯏꯀꯩꯗꯒꯤ ꯌꯥꯅꯈꯤꯕ ꯋꯥꯐꯝꯁꯤ ꯀꯔꯤꯅꯣ ꯍꯥꯏꯕ ꯃꯇꯝꯗ, ꯍꯧꯖꯤꯛ ꯍꯧꯖꯤꯛ ꯑꯩꯈꯣꯏ ꯃꯅꯤꯄꯨꯔꯤ ꯃꯤꯌꯥꯝꯅ ꯄꯥꯝꯃꯤꯕ, ꯑꯩꯈꯣꯏꯅ ꯌꯥꯝꯅ ꯆꯪꯁꯤꯜꯂꯤꯕ ꯅꯣ NRC, ꯅꯣ ꯁꯦꯟꯁꯁ ꯍꯥꯏꯕꯁꯦ ꯃꯁꯤꯗꯤ ꯌꯨꯝꯐꯝ ꯑꯣꯏ꯫ ꯑꯗꯨꯒ ꯃꯁꯤꯃꯛꯁꯨ ꯃꯈꯣꯏꯅ ꯔꯤꯀꯃꯦꯟ ꯇꯧꯕ ꯍꯥꯏꯒꯗ꯭ꯔꯥ, ꯅꯠꯇ꯭ꯔꯒ ꯑꯩꯈꯣꯏ ꯃꯌꯥꯝꯒꯤ ꯌꯥꯅꯕꯒꯤ ꯇꯣꯉꯥꯟ ꯇꯣꯉꯥꯟꯕ ꯃꯌꯥꯝꯗꯨꯅ ꯃꯥꯏꯀꯩ ꯃꯥꯏꯀꯩ ꯂꯥꯛꯄ ꯃꯌꯥꯝꯁꯤꯅ ꯉꯥꯡꯉꯤꯕ ꯃꯌꯥꯝꯗꯨ, ꯃꯗꯨꯒꯤ ꯄꯣꯠꯇꯨꯅ ꯑꯍꯥꯟꯕ ꯄ꯭ꯔꯤꯐꯔꯦꯟꯁ ꯄꯤꯔꯦ꯫ ꯑꯗꯨꯒ ꯑꯅꯤꯁꯨꯕꯗ ꯍꯥꯏꯔꯤꯕ ꯂꯧꯔꯤꯕ ꯑꯩꯈꯣꯏꯒꯤ ꯀꯩꯅꯣꯁꯦ, ꯃꯁꯤ ꯑꯩꯈꯣꯏꯒꯤ ꯃꯅꯤꯄꯨꯔꯒꯤ ꯂꯩꯉꯥꯛꯁꯤꯅ ꯃꯥꯅ ꯑꯊꯨꯕ ꯃꯇꯝꯗ ꯃꯥꯅ ꯇꯛꯁꯤꯟꯕꯤꯌꯨ ꯍꯥꯏꯕ ꯄꯣꯠꯁꯦ ꯑꯩꯈꯣꯏꯅ ꯊꯝꯈ꯭ꯔꯦ ꯁꯦꯟꯇ꯭ꯔꯦꯜ ꯒꯚꯔꯟꯃꯦꯟꯠꯇ꯫ ꯑꯗꯨꯒ ꯂꯣꯏꯅꯅ ꯇꯛꯁꯤꯟꯕꯗꯨꯒꯤ ꯄꯥꯔꯠ ꯑꯃ ꯑꯣꯏꯅ ꯀꯔꯤ ꯇꯧꯕ ꯌꯥꯏ ꯍꯥꯏꯕ ꯃꯇꯝꯗ, ꯁꯨꯄ꯭ꯔꯤꯝ ꯀꯣꯔꯠꯇ ꯆꯠꯀꯦꯔꯥ, ꯍꯥꯏ ꯀꯣꯔꯠꯇ ꯆꯠꯀꯦꯔꯥ, ꯑꯗꯨꯁꯨ ꯁꯔꯀꯥꯔꯒꯤ ꯃꯊꯧ ꯑꯣꯏꯒꯗꯕꯅꯤ ꯍꯥꯏꯕ ꯄꯣꯠꯁꯤꯗ ꯌꯥꯅꯕ ꯑꯃꯈꯛ ꯑꯩꯈꯣꯏ ꯉꯁꯤ ꯂꯩꯅꯖꯔꯦ꯫ ꯑꯗꯨꯅ ꯉꯁꯤꯁꯤ ꯃꯅꯤꯄꯨꯔ ꯃꯤꯌꯥꯝꯅ ꯅꯍꯥꯟꯒꯤ ꯅꯨꯃꯤꯠ ꯅꯤꯅꯤ ꯍꯨꯝꯅꯤ ꯆꯨꯞꯅ ꯉꯥꯏꯕꯤꯔꯛꯄ ꯃꯁꯤꯒꯤ ꯀꯟꯁꯜꯇꯦꯇꯤꯞ ꯃꯤꯇꯤꯡꯁꯤꯗ ꯂꯧꯕ ꯋꯥꯔꯦꯞ ꯍꯥꯏꯕ ꯇꯥꯔꯦ, ꯑꯩꯈꯣꯏ ꯌꯥꯅꯈꯤꯕ ꯋꯥꯔꯦꯞꯇꯨꯅꯤ꯫ ꯃꯗꯨ ꯁꯔꯀꯥꯔꯗ ꯄꯤꯈꯠꯄ ꯍꯥꯏꯗꯨꯅ ꯃꯈꯣꯏꯒꯤ ꯃꯊꯧꯅꯤ꯫ ꯃꯗꯨꯒꯤ ꯄꯣꯠꯇꯨꯃ ꯑꯩꯈꯣꯏ ꯌꯥꯅꯈꯤꯕꯒꯤ ꯄꯣꯠꯇꯨ ꯊꯝꯖꯔꯦ꯫ ꯃꯔꯛꯁꯤꯗ ꯃꯤꯌꯥꯝꯅ ꯍꯪꯕꯤꯔꯛꯄꯒꯤ ꯃꯇꯨꯡ ꯏꯟꯅ ꯑꯩꯈꯣꯏꯅ ꯄꯥꯝꯃꯤꯕ, ꯑꯩꯈꯣꯏꯅ ꯍꯥꯟꯅ ꯆꯠꯊꯒꯅꯤ ꯍꯥꯏꯅ ꯇꯧꯔꯤꯕ ꯑꯩꯈꯣꯏꯒꯤ ꯃꯅꯤꯄꯨꯔꯒꯤ ꯃꯤꯌꯥꯝꯅ ꯄꯥꯝꯃꯤꯕꯗꯤ ꯅꯣ NRC, ꯅꯣ ꯁꯦꯟꯁꯁ ꯍꯥꯏꯕꯗꯨꯅꯦꯕ꯫ ꯃꯗꯨ ꯁꯔꯀꯥꯔꯅ, ꯂꯩꯉꯥꯛꯅ ꯂꯥꯎꯊꯣꯛꯄ ꯂꯩꯔꯕ꯭ꯔꯥ ꯍꯥꯏꯕ ꯄꯣꯠ ꯑꯃ, ꯋꯥꯍꯪ ꯑꯃ ꯂꯩ꯫ ꯉꯁꯤ ꯐꯥꯎꯗꯤ ꯑꯩꯈꯣꯏ ꯂꯥꯎꯊꯣꯛꯄ ꯂꯩꯇ꯭ꯔꯤ꯫ ꯉꯁꯤ ꯈꯟꯅꯔꯤꯕꯗꯨ ꯑꯗꯨꯒꯤ ꯋꯥꯔꯦꯞꯇꯨꯗ ꯃꯈꯣꯏꯅ ꯌꯥꯕꯤ ꯍꯥꯏꯕꯒꯤ ꯋꯥꯅꯤ꯫ ꯂꯥꯎꯊꯣꯔꯛꯇ꯭ꯔꯤꯕ ꯄꯣꯠ ꯑꯃ ꯑꯣꯏꯕꯅꯤꯅ, ꯑꯩꯈꯣꯏꯅ ꯍꯥꯟꯅ ꯃꯃꯥꯡꯗ ꯊꯝꯖꯈꯤꯕ ꯋꯥꯐꯝ ꯇꯥꯔꯤꯛ 6ꯀꯤ ꯃꯇꯨꯡꯗꯒꯤꯗꯤꯅ ꯍꯥꯏꯕꯗꯣ, ꯃꯗꯨꯗ ꯑꯩꯈꯣꯏꯅ ꯂꯧꯈꯤꯕ ꯋꯥꯔꯦꯞꯇꯨ ꯍꯣꯡꯕ ꯂꯩꯖꯗꯦ꯫ ꯑꯗꯨꯒ ꯍꯌꯦꯡꯁꯤ ꯇꯣꯉꯥꯟ ꯇꯣꯉꯥꯟꯕ ꯃꯥꯏꯀꯩ ꯃꯥꯏꯀꯩꯒꯤ ꯑꯩꯈꯣꯏꯒꯤ JFDꯒ ꯆꯠꯃꯤꯟꯅꯔꯤꯕ ꯃꯥꯏꯀꯩ ꯃꯥꯏꯀꯩ ꯈꯨꯗꯤꯡꯃꯛꯀꯤ ꯂꯩꯔꯤꯕ ꯂꯨꯆꯤꯡꯕꯁꯤꯡꯒ ꯄꯨꯡ 11ꯗ ꯑꯩꯈꯣꯏ ꯑꯆꯧꯕ ꯃꯤꯐꯝ ꯑꯃ ꯐꯝꯃꯒ ꯀꯔꯝꯕ ꯋꯥꯔꯦꯞ ꯂꯥꯎꯊꯣꯛꯑꯒ ꯑꯩꯈꯣꯏꯒꯤ ꯄꯥꯟꯗꯝꯁꯦ ꯐꯪꯗ꯭ꯔꯤ ꯐꯥꯎꯕꯗꯤ ꯑꯩꯈꯣꯏꯗꯤ ꯆꯪꯁꯤꯟꯒꯅꯤ ꯍꯥꯏꯕ ꯂꯩꯕꯅꯤꯅ, ꯀꯔꯤ ꯆꯪꯁꯤꯟꯒꯗꯒꯦ ꯍꯥꯏꯕꯗꯣ ꯍꯌꯦꯡ ꯑꯩꯈꯣꯏ ꯃꯤꯌꯥꯝꯗ ꯂꯥꯎꯊꯣꯔꯛꯑꯅꯤ꯫